ꯐꯤꯗꯕꯦꯛ ꯆꯦꯅꯦꯜꯗ ꯇꯥꯕꯤꯔꯤꯕꯁꯤꯡꯕꯨ ꯇꯔꯥꯝꯅ ꯑꯣꯛꯁꯤꯟꯖꯕꯒ ꯂꯣꯏꯅꯅ ꯉꯁꯤ ꯗꯤꯁꯦꯝꯕꯔꯒꯤ ꯇꯥꯡ 1, ꯏꯪ ꯀꯨꯝꯖꯥ 2021, ꯌꯨꯝꯁꯀꯩꯁ ꯅꯨꯃꯤꯠꯀꯤ ꯈꯣꯝꯖꯤꯟꯕ ꯄꯥꯎ ꯂꯧꯕꯤꯔꯁꯤ꯫ ꯑꯃꯦꯔꯤꯀꯥꯒꯤ ꯐꯥꯔꯃꯥ ꯀꯝꯄꯅꯤ ꯊꯥꯔꯃꯣ ꯐꯤꯁꯔꯅ ꯄꯨꯊꯣꯛꯄ ꯇꯦꯁ ꯀꯤꯠꯅ ꯑꯣꯃꯤꯀ꯭ꯔꯣꯟꯕꯨ ꯏꯂꯥꯏ ꯂꯥꯏꯅ ꯗꯤꯇꯦꯛ ꯇꯧꯕ ꯉꯝꯃꯤ ꯍꯥꯏꯔꯤ꯫ ꯊꯥꯔꯃꯣ ꯐꯤꯁꯔꯒꯤ ꯆꯤꯐ ꯑꯦꯛꯖꯤꯀ꯭ꯌꯨꯇꯤꯚ ꯑꯣꯐꯤꯁꯔ ꯃꯥꯔꯛ ꯁ꯭ꯇꯦꯐꯦꯟꯁꯟꯅ ꯍꯥꯏꯈꯤ ꯃꯗꯨꯗꯤ ꯐꯨꯗ ꯑꯦꯟ ꯗ꯭ꯔꯒ ꯑꯦꯗꯃꯤꯅꯤꯁꯇ꯭ꯔꯦꯁꯟ, USAꯅ ꯑꯦꯄ꯭ꯔꯨꯞ ꯇꯧꯔꯕ ꯇꯦꯁ ꯀꯤꯠꯅꯤ ꯍꯥꯏꯈꯤ꯫ ꯇ꯭ꯋꯤꯇꯔꯗ ꯚꯥꯔꯠ ꯃꯆꯥ ꯄꯔꯥꯒ ꯑꯒꯔꯋꯥꯜꯕꯨ ꯑꯅꯧꯕ CEO ꯑꯣꯏꯅ ꯈꯟꯈ꯭ꯔꯦ꯫ ꯄꯔꯥꯒ ꯑꯒꯔꯋꯥꯜꯕꯨ ꯇ꯭ꯋꯤꯇꯔꯒꯤ CEO ꯑꯣꯏꯅ ꯈꯜꯂꯛꯄꯗ ꯇꯦꯁꯂꯥꯒꯤ CEO Elon ꯃꯥꯁꯛꯅ ꯊꯥꯒꯠꯄ ꯐꯣꯡꯗꯣꯛꯈꯤ꯫ ꯃꯥꯏꯀꯩ ꯀꯌꯥꯗꯒꯤ ꯄꯔꯥꯒ ꯑꯒꯔꯋꯥꯜꯅ CEO ꯑꯣꯏꯔꯛꯄꯗ ꯊꯥꯒꯠꯄ ꯐꯣꯡꯗꯣꯛꯅꯔꯛꯂꯤ ꯑꯃꯁꯨꯡ ꯂꯦꯝꯖꯅꯤꯡꯉꯥꯏ ꯑꯣꯏꯔꯕ ꯄꯣꯁ ꯑꯁꯤ ꯚꯥꯔꯠ ꯃꯆꯥ ꯄꯨꯝꯕꯒꯤ ꯆꯥꯎꯊꯣꯛꯆꯅꯤꯡꯉꯥꯏꯁꯨ ꯑꯣꯏꯔꯤꯕꯅꯤ꯫ ꯃꯥꯂꯦꯝꯒꯤ ꯆꯥꯎꯔ ꯆꯥꯎꯔꯕ ꯀꯝꯄꯅꯤ ꯀꯌꯥꯗ ꯚꯥꯔꯠ ꯃꯆꯥꯁꯤꯡꯒꯤ ꯑꯆꯧꯕ ꯐꯝ ꯀꯌꯥ ꯀꯟꯗꯨꯅ ꯂꯥꯛꯂꯤꯕꯅꯤ꯫ ꯕꯔꯥꯛ ꯗꯦꯃꯣꯀ꯭ꯔꯦꯇꯤꯛ ꯐ꯭ꯔꯣꯟꯠꯀꯤ ꯂꯨꯆꯤꯡꯕ ꯄ꯭ꯔꯗꯤꯞ ꯗꯠꯇ ꯔꯥꯏꯕꯨ ꯕꯦꯜ ꯄꯤꯈꯤꯗ꯭ꯔꯦ, ꯃꯍꯥꯛꯄꯨ ꯁꯤꯜꯆꯔ ꯖꯦꯜꯗ ꯊꯥꯖꯤꯟꯈ꯭ꯔꯦ꯫ Mission for Integrated Development Horticulture, MIDH ꯁ꯭ꯀꯤꯝꯒꯤ ꯃꯈꯥꯗ ꯃꯅꯤꯄꯨꯔꯒꯤ ꯗꯤꯁꯇ꯭ꯔꯤꯛ 16ꯇꯒꯤ ꯈꯟꯒꯠꯂꯕ ꯄ꯭ꯔꯣꯒ꯭ꯔꯦꯁꯤꯚ ꯐꯥꯔꯃꯔꯁꯤꯡ ꯃꯄꯥꯟꯒꯤ ꯁ꯭ꯇꯦꯠꯁꯤꯡꯗ ꯂꯩꯔꯤꯕ ꯔꯤꯁꯔꯆ ꯁꯦꯟꯇꯔꯁꯤꯡꯗ ꯆꯠꯇꯨꯅ ꯊꯤꯖꯤꯜꯂꯨꯅꯕꯒꯤ ꯁ꯭ꯇꯗꯤ ꯇꯨꯔ ꯑꯃ MIDHꯀꯤ ꯃꯤꯁꯟ ꯗꯥꯏꯔꯦꯛꯇꯔ K ꯗꯦꯕꯗꯠꯇꯅ ꯁꯟꯖꯦꯟꯊꯣꯡꯗ ꯂꯩꯕ Horticulture and Soil Conservation Directorate ꯑꯣꯐꯤꯁꯇꯒꯤ ꯂꯝꯊꯥꯈ꯭ꯔꯦ꯫ ꯉꯁꯤꯗꯒꯤ ꯕꯥꯏꯛ ꯊꯧꯕ ꯑꯃꯁꯨꯡ ꯇꯣꯡꯕꯁꯤꯡꯒꯤ ꯃꯊꯛꯇ ꯔꯥꯖ꯭ꯌꯒꯤ ꯇ꯭ꯔꯥꯟꯁꯄꯣꯔꯠ ꯗꯤꯄꯥꯔꯠꯃꯦꯟꯠꯅ ꯑꯀꯛꯅꯕ ꯆꯠꯅ ꯀꯥꯡꯂꯣꯟ ꯈꯔ ꯊꯝꯂꯛꯈ꯭ꯔꯦ꯫ ꯕꯥꯏꯛ ꯊꯧꯕ ꯅꯠꯇ꯭ꯔꯒ ꯇꯣꯡꯂꯤꯕ ꯃꯤꯑꯣꯏ ꯑꯅꯤꯃꯛ ꯍꯦꯜꯃꯦꯠ ꯎꯞꯄꯒꯤ ꯃꯊꯧ ꯇꯥꯒꯅꯤ, ꯅꯠꯇ꯭ꯔꯒꯗꯤ ꯂꯨꯄꯥ 1000 ꯐꯥꯏꯟ ꯄꯤꯕ ꯃꯊꯧ ꯇꯥꯒꯅꯤ ꯍꯥꯏꯔꯤ꯫ ꯕꯥꯏꯛ ꯊꯧꯕꯁꯤꯡꯅ ꯀꯥ ꯍꯦꯟꯅ ꯁ꯭ꯄꯤꯗꯇ ꯊꯧꯕ ꯑꯃꯁꯨꯡ ꯈꯪꯍꯧꯗꯅ ꯊꯣꯛꯄ ꯈꯨꯗꯣꯡꯊꯤꯕꯁꯤꯡꯗꯒꯤ ꯉꯥꯛꯊꯣꯛꯅꯕ ꯂꯩꯉꯥꯛꯅ ꯈꯣꯡꯊꯥꯡ ꯑꯁꯤ ꯂꯧꯈꯠꯂꯛꯄꯅꯤ꯫ ꯀꯨꯝꯖꯥ 2022ꯗꯒꯤ ꯖꯦꯅꯔꯦꯜ ꯗꯤꯒ꯭ꯔꯤ ꯀꯣꯔꯁ ꯆꯍꯤ 4 ꯑꯣꯏꯔꯒꯅꯤ꯫ ꯑꯅꯧꯕ ꯅꯦꯁꯅꯦꯜ ꯏꯗꯨꯀꯦꯁꯟ ꯄꯣꯂꯤꯁꯤ ꯑꯦꯄ꯭ꯔꯤꯜꯗꯒꯤ ꯍꯧꯗꯣꯛꯂꯒꯅꯤ꯫ ꯋꯥꯐꯝ ꯑꯁꯤ ꯉꯔꯥꯡ ꯒꯧꯍꯥꯇꯤꯒꯤ ꯀꯂꯥꯈꯦꯇ꯭ꯔꯗ ꯑꯦꯄꯣꯏꯟꯠꯃꯦꯟꯠ ꯄꯤꯕꯒꯤ ꯃꯤꯌꯥꯝ ꯇꯤꯟꯕ ꯃꯤꯐꯝꯗ ꯐꯣꯡꯗꯣꯛꯈꯤꯕꯅꯤ꯫ ꯉꯔꯥꯡ ꯖꯣꯔꯍꯥꯠꯇ ꯊꯣꯛꯈꯤꯕ ꯁꯥꯔꯝꯆꯠꯀꯤ ꯃꯆꯔꯤꯠ ꯃꯥꯟꯕ ꯊꯧꯗꯣꯛꯇ ꯍꯥꯠꯇꯣꯛꯄꯤꯈ꯭ꯔꯕ ꯑꯅꯤꯃꯦꯁ ꯚꯨꯌꯥꯒꯤ ꯃꯤꯍꯥꯠꯁꯤꯡꯗ ꯆꯦꯟꯅꯔꯤꯕ ꯃꯤꯑꯣꯏ 13 ꯄꯨꯂꯤꯁꯅ ꯐꯥꯒꯠꯈ꯭ꯔꯦ꯫ ꯃꯈꯣꯏꯁꯤꯒꯤ ꯃꯅꯨꯡꯗ ꯃꯤꯑꯣꯏ ꯃꯉꯥꯕꯨ ꯄꯨꯂꯤꯁꯅ ꯔꯤꯃꯥꯟꯗ ꯊꯝꯈ꯭ꯔꯦ꯫ ꯃꯔꯥꯜ ꯂꯩꯔꯕꯁꯤꯡꯕꯨ ꯀꯣꯔꯠꯇ ꯍꯥꯖꯤꯔ ꯇꯧꯕ ꯃꯇꯝꯗ ꯖꯣꯔꯍꯥꯠꯀꯤ ꯃꯤꯌꯥꯝ ꯄꯨꯝꯕꯅ ꯌꯣꯝꯁꯤꯟꯈꯤ꯫ ꯃꯥꯏꯀꯩ ꯑꯃꯔꯣꯝꯗꯅ ꯃꯤꯍꯥꯠꯁꯤꯗ ꯃꯔꯨꯑꯣꯏꯅ ꯆꯦꯟꯅꯔꯤꯕ ꯀꯂꯥ ꯒꯨꯟꯗꯥꯕꯨꯗꯤ ꯀꯣꯔꯠꯇ ꯍꯥꯖꯤꯔ ꯇꯧꯕ ꯉꯝꯈꯤꯗ꯭ꯔꯦ ꯍꯥꯏꯔꯤ꯫ ꯆꯩꯔꯛꯁꯤꯗ ꯖꯣꯔꯍꯥꯠ ꯕꯥꯔ ꯑꯦꯁꯣꯁꯤꯌꯦꯁꯟꯒꯤ ꯑꯦꯛꯁ ꯄ꯭ꯔꯁꯤꯗꯦꯟꯠ ꯔꯤꯡꯀꯨ ꯁꯔꯃꯥꯅ ꯌꯥꯝꯅ ꯃꯔꯨꯑꯣꯏꯕ ꯋꯥꯐꯝ ꯑꯃ ꯐꯣꯡꯗꯣꯔꯛꯈ꯭ꯔꯦ꯫ ꯑꯅꯤꯃꯦꯁ ꯚꯨꯌꯥ ꯃꯤꯍꯥꯠꯄꯁꯤꯡꯒꯤ ꯀꯦꯁ ꯑꯃꯠꯇꯒꯤ ꯋꯀꯥꯂꯇꯤ ꯇꯧꯔꯔꯣꯏ ꯍꯥꯏꯅ ꯑꯦꯁꯣꯁꯤꯌꯦꯁꯟ ꯑꯁꯤꯅ ꯈꯪꯍꯜꯂꯛꯈ꯭ꯔꯦ꯫ ꯈꯪꯍꯧꯗꯅ ꯊꯣꯛꯄ ꯂꯝꯕꯤꯒꯤ ꯈꯨꯗꯣꯡꯊꯤꯕ ꯊꯧꯗꯣꯛ ꯑꯃꯗ ꯃꯅꯤꯄꯨꯔ BJP ꯄꯥꯔꯇꯤꯒꯤ ꯄ꯭ꯔꯁꯤꯗꯦꯟꯠ A ꯁꯥꯔꯥ ꯗꯦꯕꯤ ꯌꯥꯎꯅ ꯁꯦꯀ꯭ꯌꯨꯔꯤꯇꯤ ꯄꯥꯔꯁꯣꯅꯦꯜ ꯃꯉꯥ ꯑꯁꯣꯛ ꯑꯄꯟ ꯅꯪꯈ꯭ꯔꯦ꯫ ꯃꯅꯤꯄꯨꯔꯒꯤ ꯅꯣꯅꯦ ꯗꯤꯁꯇ꯭ꯔꯤꯛꯇ ꯊꯣꯛꯈꯤꯕ ꯊꯧꯗꯣꯛ ꯑꯁꯤꯗ ꯁꯥꯊꯤꯅ ꯁꯣꯛꯂꯕ ꯁꯦꯀ꯭ꯌꯨꯔꯤꯇꯤ ꯄꯥꯔꯁꯣꯅꯦꯜꯁꯤꯡꯕꯨ ꯆꯤꯐ ꯃꯤꯅꯤꯁꯇꯔ N ꯕꯤꯔꯦꯟꯒꯤ ꯍꯩꯁꯤꯡꯕꯗꯒꯤ ꯃꯅꯤꯄꯨꯔꯗ ꯑꯦꯌꯔꯂꯤꯐ ꯇꯧꯔꯛꯇꯨꯅ ꯂꯥꯏꯀꯟꯅꯔꯤ ꯍꯥꯏꯔꯤ꯫ ꯁꯥꯟꯅꯕꯨꯡꯒꯤ ꯄꯥꯎ꯫ ꯉꯔꯥꯡꯗꯒꯤ ꯗꯤꯁꯦꯝꯕꯔꯒꯤ ꯇꯥꯡ 4 ꯐꯥꯎꯕ ꯃꯂꯦꯁꯤꯌꯥꯅ ꯌꯨꯝꯕꯨ ꯑꯣꯏꯅ ꯀ꯭ꯋꯥꯂꯥꯂꯝꯄꯨꯔꯗ ꯄꯥꯡꯊꯣꯛꯀꯗꯧꯔꯤꯕ 20ꯁꯨꯕ ꯑꯦꯁꯤꯌꯥꯟ ꯁ꯭ꯀ꯭ꯋꯥꯁ ꯇꯤꯝ ꯆꯦꯝꯄꯤꯌꯟꯁꯤꯞꯇ ꯁꯧꯔꯚ ꯘꯣꯁꯥꯜ ꯑꯃꯗꯤ ꯖꯣꯁꯅꯥ ꯆꯤꯅꯞꯄꯥꯅ ꯃꯊꯪꯁꯤꯠꯅ ꯏꯟꯗꯤꯌꯥꯒꯤ ꯅꯨꯄꯥ ꯑꯃꯁꯨꯡ ꯅꯨꯄꯤꯒꯤ ꯇꯤꯝꯁꯤꯡ ꯂꯨꯆꯤꯡꯂꯒꯅꯤ꯫ ꯍꯧꯖꯤꯛ ꯍꯧꯖꯤꯛ ꯆꯠꯊꯔꯤꯕ ꯏꯪꯂꯤꯁ ꯄ꯭ꯔꯤꯃꯤꯌꯔ ꯂꯤꯒꯀꯤ ꯁꯦꯁꯟ 2021 ꯑꯃꯁꯨꯡ 2022ꯒꯤ ꯃꯅꯨꯡ ꯆꯟꯅ ꯍꯧꯈꯤꯕ ꯅꯣꯡꯃꯥꯏꯖꯤꯡ ꯅꯨꯃꯤꯠ ꯁ꯭ꯇꯦꯝꯐꯣꯔꯗ ꯕ꯭ꯔꯤꯖꯇ ꯁꯥꯟꯅꯈꯤꯕ ꯃꯦꯆ ꯑꯃꯗ ꯆꯦꯜꯁꯤꯌꯥ ꯑꯃꯗꯤ ꯃꯥꯟꯆꯦꯁꯇꯔ ꯌꯨꯅꯥꯏꯇꯦꯗꯅ ꯒꯣꯜ 1-1ꯗ ꯗ꯭ꯔꯣ ꯇꯥꯈ꯭ꯔꯦ꯫ ꯏꯟꯗꯤꯌꯟ ꯕꯣꯗꯤ ꯕꯤꯜꯗꯔ ꯐꯦꯗꯔꯦꯁꯟꯒꯤ ꯃꯤꯠꯌꯦꯡ ꯃꯈꯥꯗ 2022ꯒꯤ ꯖꯅꯋꯥꯔꯤꯒꯤ 6ꯇꯒꯤ 8 ꯐꯥꯎꯕ ꯇꯦꯂꯪꯒꯅꯥꯒꯤ ꯈꯃꯟꯗ ꯄꯥꯡꯊꯣꯛꯀꯗꯧꯔꯤꯕ 13ꯁꯨꯕ Mister India Men's Senior National Body Building and Physique Sports Championship 2021ꯗ ꯁꯔꯨꯛ ꯌꯥꯔꯨꯒꯗꯕ ꯃꯅꯤꯄꯨꯔꯒꯤ ꯇꯤꯝ ꯂꯥꯎꯊꯣꯛꯈ꯭ꯔꯦ꯫ ꯄꯥꯎ ꯂꯣꯏꯖꯔꯦ꯫ ꯐꯤꯗꯕꯦꯛ ꯆꯦꯅꯦꯜꯅ ꯇꯥꯕꯤꯔꯤꯕꯁꯤꯡꯕꯨ ꯑꯃꯨꯛ ꯍꯟꯅ ꯏꯀꯥꯏ ꯈꯨꯝꯅꯖꯔꯤ ꯑꯃꯁꯨꯡ ꯆꯦꯅꯦꯜ ꯑꯁꯤꯕꯨ ꯂꯥꯏꯛ, ꯁꯦꯌꯔ ꯑꯃꯗꯤ ꯁꯕꯁꯀ꯭ꯔꯥꯏꯕ ꯇꯧꯕꯤꯌꯨ꯫